ꯁꯨꯛ ꯌꯥꯝ ꯁꯥꯕꯁꯦ ꯆꯥ ꯀꯃꯥꯏꯅ ꯊꯛꯏꯅꯣꯅꯦ? ꯑꯩꯉꯣꯟꯗꯔꯣ ꯍꯥꯏꯁꯦ? ꯍꯣꯏ꯫ ꯆꯥ ꯀꯃꯥꯏꯅ ꯊꯛꯏ ꯈꯪꯗꯕ? ꯉꯥꯏꯈꯣ, ꯑꯩ ꯍꯥꯏꯒꯦ꯫ ꯍꯥꯏ ꯃꯌꯥꯝ, ꯉꯁꯤꯗꯤ ꯌꯥꯝ ꯅꯨꯡꯉꯥꯏꯕ ꯋꯥꯔꯤ ꯑꯃ ꯂꯤꯒꯦ꯫ ꯃꯌꯥꯝ ꯇꯥꯁꯤꯀꯣ꯫ ꯃꯔꯩ ꯂꯣꯟꯕ ꯅꯨꯄꯥ ꯑꯃꯈꯛꯅꯀꯣ, ꯃꯥꯁꯦ ꯒꯥꯔꯤ ꯗ꯭ꯔꯥꯏꯚꯔꯒ ꯂꯣꯏꯅꯅ ꯆꯠꯆꯕ, ꯃꯥꯁꯦ ꯍꯦꯟꯗꯤꯃꯦꯟꯅꯦꯕꯀꯣ꯫ ꯑꯗꯣ ꯃꯥꯁꯦ ꯀꯩꯗꯧꯒꯦ ꯍꯥꯏꯕꯨ, ꯗ꯭ꯔꯥꯏꯚꯔꯒ ꯃꯣꯏ ꯑꯅꯤꯁꯦ ꯒꯥꯔꯤꯁꯦ ꯆꯥꯝꯃꯦꯕ꯫ ꯆꯥꯝꯕꯁꯤꯗ ꯒꯥꯔꯤꯁꯦ ꯕꯦꯛ ꯍꯜꯂꯛꯇꯕ, ꯃꯅꯤꯡ ꯍꯜꯂꯛꯇꯕ ꯃꯣꯏ ꯑꯅꯤ꯫ ꯍꯜꯂꯛꯄꯁꯤꯗꯅꯦ, ꯗ꯭ꯔꯥꯏꯚꯔꯁꯤꯅ ꯍꯥꯏꯕ, ꯍꯥꯏꯗꯤ ꯅꯨꯄꯥ ꯃꯆꯥꯁꯦ ꯍꯥꯏꯕ, "ꯀꯤꯁꯣꯔ, ꯅꯪ ꯑꯁꯤ ꯘꯇꯥꯁꯦ ꯌꯧꯗ꯭ꯔꯤꯉꯩꯗꯅꯦ ꯍꯥꯏꯔꯛꯎ ꯈꯪꯕ꯭ꯔꯥ?" ꯍꯥꯏꯕ꯫ ꯑꯗꯣ ꯀꯤꯁꯣꯔꯁꯦ ꯃꯔꯩ ꯌꯥꯝ ꯂꯣꯜꯂꯦꯕ꯫ ꯑꯗꯣ ꯍꯥꯏꯕ, "ꯍꯣꯏ, ꯑꯣꯖꯥ" ꯍꯥꯏꯅ ꯍꯥꯏꯕꯀꯣ꯫ ꯑꯗꯨꯒꯤꯗꯤ ꯑꯗꯨ ꯂꯣꯏꯔꯒ ꯍꯧꯖꯤꯛꯀꯤ ꯗ꯭ꯔꯥꯏꯚꯔꯁꯦ ꯀꯣ, ꯃꯄꯨꯁꯦ ꯃꯥ ꯒꯥꯔꯤꯁꯦ ꯀꯥꯔꯦꯕ꯫ ꯀꯥꯔꯒ ꯃꯥꯅꯅꯦ, "ꯍꯥꯏꯔꯛꯎꯀꯣ" ꯍꯥꯏꯅ ꯍꯥꯏꯔꯝꯃꯒ ꯃꯥꯅ ꯒꯥꯔꯤ ꯀꯥꯔ ꯃꯅꯤꯡꯁꯦ ꯑꯗꯨꯝ ꯍꯜꯂꯛꯄ꯫ ꯑꯗꯨꯝ ꯍꯜꯂꯛꯄꯗ ꯉꯁꯥꯏꯒꯤ ꯘꯇꯥꯗꯣ ꯌꯧꯗ꯭ꯔꯤꯉꯩꯗ ꯍꯥꯏꯗꯣꯏꯅꯦꯕ꯫ ꯀꯤꯁꯣꯔꯁꯤꯅ ꯃꯥꯅ ꯑꯗꯨꯝ ꯂꯥꯛꯇ ꯕ, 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 ꯕꯁ꯫ ꯃꯥꯅ ꯕꯁ ꯍꯥꯏꯔꯛꯄ ꯃꯇꯝꯁꯤꯗ ꯒꯥꯔꯤꯁꯦ ꯘꯇꯥꯗ ꯆꯪꯉꯒ ꯕꯁ ꯑꯗꯣ ꯍꯥꯏꯌꯦꯕ꯫ ꯃꯔꯩ ꯂꯣꯟꯕꯒꯤ꯫ ꯍꯥꯏ ꯃꯌꯥꯝ, ꯉꯁꯤꯗꯤ ꯋꯥꯔꯤ ꯂꯤꯔꯒꯦ, ꯄꯥꯎꯈꯣꯡ ꯑꯣꯏꯅ ꯆꯜꯂꯒꯦ, ꯋꯥꯍꯪ ꯍꯪꯉꯒꯦ꯫ ꯑꯣꯀꯦ꯫ ꯃꯆꯤꯟ ꯃꯅꯥꯎ ꯑꯅꯤꯈꯛ ꯂꯩꯕꯀꯣ, ꯌꯥꯝ ꯅꯨꯡꯁꯤꯅꯕ꯫ ꯑꯗꯣ ꯃꯆꯤꯟ ꯃꯅꯥꯎ ꯑꯅꯤꯁꯤꯗ ꯑꯃꯈꯛꯅ ꯈꯪꯍꯧꯗꯅ ꯃꯥꯡꯈꯤꯕꯗꯅꯦ, ꯑꯃꯁꯦ ꯃꯌꯥꯝꯅ ꯈꯣꯡꯒꯥꯎꯅꯕꯤꯔꯕ꯫ ꯃꯌꯥꯝ ꯀꯔꯤ ꯄꯣꯠꯅꯣ? ꯈꯜꯂꯣ, ꯑꯗꯨꯒ ꯍꯥꯏꯔꯣ꯫ ꯀꯔꯤꯒꯤꯅꯣꯅꯦ ꯃꯣꯕꯥꯏꯜꯁꯤꯅ ꯌꯥꯗ꯭ꯔꯤꯁꯤꯅ? ꯁꯤꯅ ꯁꯦꯝꯃꯤ ꯇꯥꯏꯅꯦ꯫ ꯁꯦꯝꯃꯤꯒꯤꯗꯦ꯫ ꯌꯥꯁꯨ ꯌꯥꯔꯣꯏꯗꯕꯗ꯫ ꯅꯪ ꯌꯥꯝ ꯈꯪꯕ꯭ꯔꯣ? ꯌꯥꯝ ꯈꯪꯕ꯭ꯔꯣ? ꯃꯌꯥꯝ, ꯅꯨꯡꯉꯥꯏꯕ ꯋꯥꯔꯤ ꯉꯥꯛꯇ ꯄꯨꯔꯛꯑꯦ ꯃꯌꯥꯝ, ꯅꯣꯛꯃꯤꯟꯅꯁꯤ꯫ ꯏꯇꯣꯝ ꯅꯣꯛꯄ ꯅꯨꯡꯉꯥꯏꯇꯦ꯫ ꯑꯗꯣ ꯀ꯭ꯂꯥꯁ 11, 12 ꯇꯝꯕ ꯅꯨꯄꯥ ꯃꯆꯥ ꯑꯃꯈꯛꯅꯅꯦ, ꯃꯥꯒꯤ ꯀ꯭ꯂꯥꯁꯇ ꯅꯨꯄꯤ ꯃꯆꯥ ꯑꯃꯈꯛ ꯂꯩꯖꯕ, ꯃꯥꯅ ꯌꯥꯝ ꯄꯥꯝꯖꯕ꯫ ꯑꯗꯣ ꯃꯥꯅ ꯍꯥꯏꯕꯅꯦ, ꯆꯠꯄꯗ, "ꯅꯨꯡꯁꯤ, ꯑꯩ ꯋꯥ ꯑꯝꯇ ꯍꯥꯏꯒꯦ"ꯅ ꯍꯥꯏꯕ꯫ ꯑꯗꯩꯗꯤ ꯃꯥꯅ, ꯍꯧꯖꯤꯛꯀꯤ ꯅꯨꯄꯤ ꯃꯆꯥꯁꯤ ꯅꯨꯡꯁꯤ ꯀꯧꯋꯦꯅꯀꯣ꯫ ꯑꯗꯣ ꯃꯥꯅ ꯐꯠꯀ ꯂꯩꯊꯣꯛ ꯍꯥꯏꯕ, "ꯀꯩ ꯍꯥꯏꯗꯣꯏꯅꯣ?" ꯍꯥꯏꯕ꯫ "I love you" ꯍꯥꯏꯕꯀꯣ꯫ ꯍꯥꯏꯕꯗꯨꯒꯅꯦ, ꯅꯨꯡꯁꯤꯁꯤꯅꯅꯦ ꯃꯥ ꯍꯥꯏꯕ, "ꯅꯪ ꯑꯩꯉꯣꯟꯗ I love you ꯍꯥꯏꯕꯅꯦ, ꯉꯥꯏꯈꯣ, ꯑꯩ ꯑꯣꯖꯥꯗ ꯍꯥꯏꯔꯨꯒꯦ" ꯍꯥꯏꯅ ꯃꯥꯅ ꯄꯔ ꯄꯔ ꯆꯠꯄ꯫ ꯆꯠꯄꯗ ꯉꯁꯥꯏꯒꯤ ꯅꯨꯄꯥ ꯃꯆꯥꯁꯤꯅ ꯍꯥꯏꯕ, "ꯅꯨꯡꯁꯤ, ꯉꯥꯏꯈꯣꯅꯦ, ꯅꯪ ꯑꯗꯨ ꯀꯔꯤꯒꯤ ꯑꯣꯖꯥꯗ ꯍꯥꯏꯗꯣꯏꯅꯣ? ꯑꯩꯈꯣꯏ ꯄ꯭ꯔꯤꯟꯁꯤꯄꯥꯜꯗ ꯅꯨꯄꯤ ꯊꯤꯔꯝꯃꯤꯅ ꯈꯪꯗ꯭ꯔꯣ? ꯅꯉꯣꯟꯗ I love you ꯍꯥꯏꯔꯒ ꯅꯪꯅ ꯃꯉꯣꯟꯗ I love you ꯍꯥꯏꯗꯣꯏꯗꯣ ꯀꯩꯅꯣ?" ꯃꯥꯒꯤ ꯚꯤꯗꯤꯑꯣꯁꯤꯡꯁꯦꯀꯣ ꯑꯩ ꯗ꯭ꯌꯨꯇꯤꯗ ꯍꯜꯂꯒ ꯅꯝꯕꯅꯤ꯫